ꯏꯔꯤꯁꯥꯁꯤꯡꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤꯗꯤ ꯃꯌꯥꯝ ꯀꯝꯄꯤꯇꯤꯁꯟꯒꯤ ꯑꯦꯛꯖꯥꯝꯁꯤꯡꯗ ꯍꯪꯉꯤꯕ ꯃꯦꯊꯁꯀꯤ ꯄꯣꯔꯁꯟ ꯑꯁꯤ ꯃꯇꯧ ꯀꯔꯝꯅ ꯄ꯭ꯔꯤꯄꯦꯔꯦꯁꯟ ꯇꯧꯒꯅꯤ ꯍꯥꯏꯕꯒꯤ ꯃꯇꯥꯡꯗ ꯃꯌꯥꯝꯗ ꯈꯪꯍꯟꯖꯒꯦ꯫ ꯁꯦꯂꯦꯕꯁꯁꯤ ꯌꯥꯝꯅ ꯆꯥꯎꯏꯀꯣ꯫ ꯁꯦꯂꯦꯕꯁꯁꯤꯡ ꯑꯁꯤ ꯀꯃꯥꯏꯅ ꯀꯣꯚꯔ ꯇꯧꯒꯅꯤ, ꯑꯗꯨꯒ ꯑꯩꯈꯣꯏꯅ ꯄ꯭ꯔꯤꯄꯦꯔꯦꯁꯟ ꯇꯧꯕꯁꯤ, ꯄ꯭ꯔꯤꯄꯦꯔꯦꯁꯟ ꯑꯃꯇꯪ ꯇꯧꯔꯒ ꯊꯕꯛ ꯈꯨꯗꯤꯡꯃꯛ ꯐꯥꯎꯕ ꯌꯥꯅꯕꯒꯤ ꯂꯦꯚꯦꯜꯁꯤ ꯀꯃꯥꯏꯅ ꯄ꯭ꯔꯤꯄꯦꯔꯦꯁꯟ ꯇꯧꯒꯅꯤ ꯍꯥꯏꯕꯗꯨ ꯃꯌꯥꯝꯗ ꯈꯪꯍꯟꯖꯒꯦ꯫ ꯁ꯭ꯃꯥꯔꯠ ꯔꯤꯗꯤꯡ, ꯃꯦꯊꯁꯁꯦ ꯀꯃꯥꯏꯅ ꯁ꯭ꯃꯥꯔꯠ ꯔꯤꯗꯤꯡ ꯇꯧꯒꯅꯤ, ꯑꯗꯨꯒ ꯌꯥꯝꯅ ꯑꯆꯨꯝꯕ ꯑꯦꯄ꯭ꯔꯣꯆ, ꯔꯥꯏꯠ ꯑꯦꯄ꯭ꯔꯣꯆꯁꯦ ꯀꯃꯥꯏꯅ ꯇꯧꯒꯅꯤ, ꯑꯗꯨꯒ ꯀꯣꯏꯁꯟꯁꯦ ꯍꯣꯠꯄ ꯃꯇꯝꯗ ꯑꯩꯈꯣꯏꯅ ꯐꯣꯔꯃꯨꯂꯥ ꯁꯤꯖꯤꯟꯅꯔꯒ ꯍꯥꯟꯅꯒꯤ ꯇ꯭ꯔꯦꯗꯤꯁꯅꯦꯜ ꯃꯦꯊꯠꯁꯤꯡꯅ ꯍꯣꯠꯂꯝꯕꯁꯤ ꯍꯣꯠꯇꯕꯤꯗ ꯁ꯭ꯃꯥꯔꯠ ꯁꯣꯂꯨꯁꯟ, ꯁ꯭ꯃꯥꯔꯠ ꯑꯦꯄ꯭ꯔꯣꯆ ꯁꯤꯖꯤꯟꯅꯔꯒ ꯀꯣꯏꯁꯟ ꯑꯃꯁꯤ ꯁꯦꯀꯦꯟ ꯈꯔꯒꯤ ꯃꯅꯨꯡꯗ ꯍꯣꯠꯄ ꯉꯝꯅꯕꯒꯤ ꯑꯦꯄ꯭ꯔꯣꯆꯇꯨꯁꯨ ꯃꯌꯥꯝꯗ ꯈꯪꯍꯟꯖꯒꯦꯀꯣ꯫ ꯃꯌꯥꯝꯅ ꯆꯦꯅꯦꯜ ꯑꯁꯤ ꯅꯧꯅ ꯊꯦꯡꯅꯕꯤꯕ ꯑꯣꯏꯔꯗꯤ ꯆꯦꯅꯦꯜ ꯑꯁꯤ ꯁꯕꯁꯀ꯭ꯔꯥꯏꯕ ꯇꯧꯁꯟꯕꯤꯔꯝꯃꯨ꯫ ꯚꯤꯗꯤꯑꯣ ꯑꯁꯤ ꯀꯥꯟꯅꯩ ꯈꯟꯕꯤꯔꯗꯤ ꯃꯌꯥꯝ ꯂꯥꯏꯛ ꯇꯧꯁꯟꯕꯤꯔꯝꯃꯨ꯫ ꯃꯌꯥꯝꯒꯤꯗꯃꯛꯇ ꯊꯕꯛꯀ ꯃꯔꯤ ꯂꯩꯅꯕ ꯑꯃꯗꯤ ꯄ꯭ꯔꯤꯄꯦꯔꯦꯁꯟꯒ ꯃꯔꯤ ꯂꯩꯅꯕ ꯁ꯭ꯇ꯭ꯔꯦꯇꯦꯖꯤꯅꯆꯤꯡꯕ ꯃꯌꯥꯝꯗ ꯂꯣꯏꯅ ꯆꯦꯅꯦꯜꯁꯤꯗ ꯐꯪꯍꯟꯖꯒꯦꯀꯣ꯫ ꯁꯦꯂꯦꯕꯁꯁꯤꯡꯁꯦ ꯃꯌꯥꯝ ꯀꯃꯥꯏꯅ ꯀꯣꯚꯔ ꯇꯧꯒꯅꯤ ꯍꯥꯏꯕꯗꯣ, ꯀꯣꯚꯔ ꯇꯧꯕꯒꯤ ꯃꯑꯣꯡꯁꯤ ꯃꯌꯥꯝꯗ ꯍꯥꯏꯖꯒꯦ꯫ ꯍꯥꯏꯗꯤ ꯑꯦꯛꯖꯥꯝꯁꯦ ꯀꯦꯟꯗꯤꯗꯦꯠ ꯑꯃꯅ ꯄ꯭ꯔꯤꯄꯦꯌꯔ ꯇꯧꯕ ꯃꯇꯝꯗ ꯑꯦꯛꯖꯥꯝꯁꯦ ꯃꯈꯜ ꯃꯌꯥꯝ ꯄ꯭ꯔꯤꯄꯦꯌꯔ ꯇꯧꯅꯩꯀꯣ꯫ ꯄ꯭ꯔꯤꯄꯦꯌꯔ ꯇꯧꯕꯁꯤꯗ ꯑꯦꯛꯖꯥꯝꯄꯜ ꯑꯣꯏꯅ ꯍꯥꯏꯔꯕꯗ SSCꯒꯤ GDꯒꯤ ꯃꯦꯊꯁꯀꯤ ꯄ꯭ꯔꯤꯄꯦꯔꯦꯁꯟ ꯇꯧꯕ ꯏꯆꯤꯜ ꯏꯅꯥꯎꯁꯤꯡ, CGLꯒꯤꯁꯨ ꯃꯦꯊꯁꯀꯤ ꯄ꯭ꯔꯤꯄꯦꯔꯦꯁꯟ ꯇꯧꯔꯝꯒꯅꯤꯀꯣ, ꯑꯗꯨꯒ RPFꯀꯤꯁꯨ ꯇꯧꯔꯝꯒꯅꯤ꯫ ꯑꯁꯤꯗ ꯑꯩꯈꯣꯏꯅ ꯄ꯭ꯔꯤꯄꯦꯔꯦꯁꯟ ꯇꯧꯕꯗ ꯁꯣꯏꯕ ꯍꯥꯏꯕ ꯇꯥꯔꯦ, ꯊꯕꯛ ꯑꯃ ꯍꯧꯖꯤꯛ ꯂꯥꯛꯑꯦ, ꯊꯕꯛꯁꯦ ꯅꯣꯇꯤꯐꯤꯀꯦꯁꯟ ꯂꯥꯛꯑꯦ, ꯑꯗꯨꯒ ꯊꯕꯛꯁꯤꯒꯤ ꯑꯣꯏꯅ ꯅꯣꯇꯤꯐꯤꯀꯦꯁꯟ ꯃꯥꯒꯤ ꯑꯦꯛꯖꯥꯝ ꯗꯦꯠꯁꯦ ꯀꯨꯏꯗ꯭ꯔꯦ ꯍꯥꯏꯅ ꯑꯦꯛꯖꯥꯝꯗꯨꯒꯤꯇꯪ ꯈꯜꯂꯒ ꯄ꯭ꯔꯤꯄꯦꯔꯦꯁꯟ ꯇꯧꯏꯀꯣ꯫ ꯑꯗꯨꯅ GDꯒꯤ ꯄ꯭ꯔꯤꯄꯦꯔꯦꯁꯟ ꯇꯧꯔꯦ ꯊꯥ ꯑꯃꯅꯤꯁꯤ, ꯑꯗꯨꯒ ꯃꯊꯪ ꯂꯥꯛꯄꯗ CGLꯒꯤ ꯂꯥꯛꯄꯗꯁꯨ ꯄ꯭ꯔꯤꯄꯦꯔꯦꯁꯟꯗꯣ ꯍꯥꯟꯅ ꯍꯣꯠꯈ꯭ꯔꯕ ꯆꯦꯞꯇꯔꯗꯣ ꯅꯧꯅ ꯑꯃꯨꯛ ꯍꯣꯠꯅꯕꯒꯤ ꯃꯊꯧ ꯑꯃꯨꯛ ꯇꯥꯒꯅꯤꯕ꯫ ꯑꯗꯨꯅ ꯑꯩꯈꯣꯏꯅ ꯍꯣꯠꯂꯤꯕꯁꯤꯡꯁꯦ ꯐ꯭ꯔꯨꯠꯐꯨꯜ ꯑꯣꯏꯕ ꯑꯗꯨꯝ ꯋꯥꯠꯀꯅꯤꯕ꯫ ꯑꯁꯤꯒꯤ ꯃꯍꯨꯠꯇ ꯃꯌꯥꯝ ꯄ꯭ꯔꯤꯄꯦꯔꯦꯁꯟ, ꯁꯤꯡꯒꯜ ꯄ꯭ꯔꯤꯄꯦꯔꯦꯁꯟ ꯇꯧꯔꯒ ꯊꯕꯛ ꯈꯨꯗꯤꯡꯃꯛ ꯀꯃꯥꯏꯅ ꯈꯟꯕ ꯌꯥꯒꯅꯤ ꯍꯥꯏꯕꯗꯣ, ꯑꯗꯨꯒꯤ ꯇꯤꯞꯁ ꯑꯃꯗꯤ ꯇ꯭ꯔꯤꯛꯁꯤꯡ ꯃꯌꯥꯝꯗ ꯍꯥꯏꯖꯔꯝꯒꯦ꯫ ꯑꯩꯈꯣꯏꯅ ꯁꯦꯂꯦꯕꯁꯁꯤ ꯀꯣꯚꯔ ꯇꯧꯕ ꯃꯇꯝꯗ ꯈ꯭ꯋꯥꯏꯗꯒꯤ ꯑꯍꯥꯟꯕ ꯁ꯭ꯇꯦꯞꯇ ꯑꯩꯈꯣꯏꯅ ꯇꯧꯒꯗꯕꯁꯤ ꯆꯦꯞꯇꯔ ꯋꯥꯏꯁ ꯍꯣꯠꯀꯗꯕꯅꯤꯀꯣ꯫ ꯑꯍꯥꯟꯕ ꯆꯦꯞꯇꯔ, ꯃꯦꯊꯁꯀꯤ ꯑꯣꯏꯅꯗꯤ ꯈ꯭ꯋꯥꯏꯗꯒꯤ ꯕꯦꯁꯤꯛ ꯑꯣꯏꯕ ꯆꯦꯞꯇꯔꯁꯤ ꯄꯥꯔꯁꯦꯟꯇꯦꯖꯅꯤꯀꯣ꯫ ꯄꯥꯔꯁꯦꯟꯇꯦꯖ ꯑꯃꯗꯤ ꯔꯦꯁꯤꯌꯣ ꯄ꯭ꯔꯣꯄꯣꯔꯁꯟꯁꯤꯕꯨ ꯍꯦꯛ ꯍꯩꯔꯕ, ꯃꯦꯊꯁꯀꯤ ꯑꯦꯔꯤꯊꯃꯦꯇꯤꯛꯀꯤ ꯄꯣꯔꯁꯟꯒꯤ ꯑꯌꯥꯝꯕ ꯆꯦꯞꯇꯔ ꯂꯣꯏꯅ ꯁꯤꯒꯤ ꯃꯦꯊꯠꯁꯤꯅ ꯁꯣꯜꯕ ꯇꯧꯕ ꯌꯥꯒꯅꯤꯀꯣ꯫ ꯑꯗꯨꯅ ꯈ꯭ꯋꯥꯏꯗꯒꯤ ꯃꯔꯨꯑꯣꯏꯔꯤꯕ ꯄꯥꯔꯁꯦꯟꯇꯦꯖ ꯍꯥꯏꯔꯤꯕ ꯆꯦꯞꯇꯔꯁꯤꯗꯒꯤ ꯍꯧꯕꯤꯒꯗꯕꯅꯤ ꯃꯌꯥꯝ꯫ ꯑꯁꯤꯒꯤ ꯆꯦꯞꯇꯔ ꯋꯥꯏꯁ ꯀꯣꯚꯔ ꯇꯧꯕꯒꯤ ꯃꯑꯣꯡꯁꯤꯁꯨ ꯇꯣꯉꯥꯟ ꯇꯣꯉꯥꯟꯕ ꯃꯦꯊꯠ ꯂꯩꯔꯤꯀꯣ꯫ ꯈ꯭ꯋꯥꯏꯗꯒꯤ ꯕꯦꯁꯇꯣ ꯃꯌꯥꯝꯗ ꯍꯥꯏꯖꯒꯦ꯫ ꯆꯦꯞꯇꯔ ꯑꯃꯃꯝꯗ ꯃꯥꯒꯤ ꯀꯣꯏꯁꯟꯁꯦ ꯑꯦꯛꯖꯥꯝꯗ ꯌꯥꯝꯅ ꯇꯣꯏꯅ ꯍꯪꯒꯟꯕ ꯇꯥꯏꯞ ꯋꯥꯏꯁ ꯍꯥꯏꯅ ꯇꯣꯉꯥꯟ ꯇꯣꯉꯥꯟꯕ ꯇꯥꯏꯞ ꯂꯩꯔꯤꯀꯣ꯫ ꯇꯣꯉꯥꯟ ꯇꯣꯉꯥꯟꯕ ꯇꯥꯏꯞ ꯍꯥꯏꯗꯤ ꯃꯤ ꯑꯅꯤꯒꯤ ꯀꯝꯄꯦꯔꯤꯖꯟ ꯇꯧꯔꯒ ꯍꯣꯠꯄ ꯇꯣꯉꯥꯟ ꯇꯣꯉꯥꯟꯕ ꯃꯦꯊꯠꯁꯤꯡ ꯃꯌꯥꯝ ꯂꯩꯔꯤꯀꯣ꯫ ꯁꯤꯒꯤ ꯃꯦꯊꯠꯁꯤꯡ ꯑꯁꯤ ꯇꯥꯏꯞ ꯋꯥꯏꯁꯀꯤ ꯑꯣꯏꯅ ꯂꯣꯏꯅ ꯈꯪꯒꯗꯕꯅꯤꯀꯣ꯫ ꯁꯤꯗ ꯃꯌꯥꯝ ꯃꯦꯠꯁꯁꯦ ꯅꯧꯅ ꯇꯝꯃꯛꯄ, ꯍꯥꯟꯅ ꯃꯦꯠꯁꯀꯤ ꯅꯣꯂꯦꯖ ꯂꯩꯔꯝꯗꯕ ꯏꯆꯤꯜ ꯏꯅꯥꯎꯁꯤꯡ ꯑꯣꯏꯔꯒꯁꯨ ꯂꯣꯏꯅ ꯌꯥꯒꯅꯤꯀꯣ꯫ ꯍꯥꯟꯅ ꯇꯝꯃꯛꯄꯁꯤꯡꯗꯣ ꯀꯩꯁꯨ ꯁꯤꯗ ꯆꯪꯉꯣꯏ꯫ ꯑꯅꯧꯕ ꯃꯦꯊꯠꯁꯤꯡ, ꯑꯅꯧꯕ ꯑꯦꯄ꯭ꯔꯣꯆꯁꯤꯡ ꯂꯣꯏꯅ ꯁꯤꯖꯤꯟꯅꯒꯗꯕꯅꯤꯀꯣ꯫ ꯀꯣꯏꯁꯟ ꯑꯃꯁꯦ 20 ꯁꯦꯀꯦꯟ, 30 ꯁꯦꯀꯦꯟꯒꯤ ꯃꯅꯨꯡꯗ ꯂꯣꯏꯅ ꯁꯣꯜꯕ ꯇꯧꯕ ꯉꯝꯅꯕ ꯃꯌꯥꯝꯗ ꯔꯥꯏꯠ ꯑꯦꯄ꯭ꯔꯣꯆꯇꯣ ꯄꯤꯖꯒꯦ꯫ ꯑꯩꯈꯣꯏꯅ ꯇꯥꯏꯞ ꯋꯥꯏꯁꯀꯤ ꯀꯣꯏꯁꯟꯁꯦ ꯍꯣꯠꯄ ꯃꯇꯝꯗ ꯑꯔꯥꯏꯕꯗꯒꯤ ꯍꯧꯔꯒ ꯃꯣꯁ ꯗꯤꯐꯤꯀꯜꯠꯁꯤꯡꯗ ꯂꯥꯛꯇꯣꯏꯅꯤꯀꯣ꯫ ꯑꯩꯈꯣꯏꯅ ꯄ꯭ꯔꯤꯄꯦꯔꯦꯁꯟ ꯇꯧꯕꯁꯤ ꯆꯦꯞꯇꯔ ꯑꯃꯗ ꯋꯥꯠꯂꯕꯗ ꯀꯣꯏꯁꯟꯁꯤ 200 ꯄ꯭ꯂꯁ ꯀꯣꯏꯁꯟꯁꯦ ꯄ꯭ꯔꯤꯄꯦꯔꯦꯁꯟ ꯇꯧꯒꯗꯕꯅꯤ꯫ ꯇꯥꯏꯞ ꯋꯥꯏꯁ ꯂꯣꯏꯅ ꯀꯣꯏꯁꯟ ꯃꯈꯜ ꯃꯈꯜꯁꯤꯡ ꯂꯣꯏꯅ ꯁꯨꯅꯕ ꯊꯦꯡꯒꯗꯕꯅꯤꯀꯣ꯫ ꯑꯁꯤ ꯂꯣꯏꯔ ꯃꯇꯨꯡꯗ ꯆꯦꯞꯇꯔ ꯆꯦꯞꯇꯔꯒꯤ ꯑꯣꯏꯅ ꯄ꯭ꯔꯤꯚꯤꯌꯁ ꯏꯌꯔ ꯀꯣꯏꯁꯟꯁꯤ ꯑꯩꯈꯣꯏꯅ ꯄ꯭ꯔꯥꯛꯇꯤꯁ ꯇꯧꯒꯗꯕꯅꯤꯀꯣ꯫ ꯄ꯭ꯔꯤꯚꯤꯌꯁ ꯏꯌꯔ ꯀꯣꯏꯁꯟꯁꯤ ꯄ꯭ꯔꯥꯛꯇꯤꯁ ꯇꯧꯕꯒꯤ ꯄ꯭ꯂꯦꯠꯐꯣꯝꯁꯤꯗꯤ ꯇꯦꯛꯁꯕꯨꯛꯀꯤ ꯄꯥꯁ ꯄ꯭ꯔꯣ ꯍꯥꯏꯔꯤꯕꯁꯤꯗ ꯐꯪꯒꯅꯤꯀꯣ꯫ ꯊꯕꯛ ꯈꯨꯗꯤꯡꯃꯛꯀꯤ ꯄ꯭ꯔꯤꯄꯦꯔꯦꯁꯟ ꯇꯧꯕꯒꯤ ꯄ꯭ꯂꯦꯠꯐꯣꯝꯅꯤ, ꯑꯦꯞꯅꯤꯀꯣ ꯁꯤꯁꯦ, ꯂꯥꯏꯔꯤꯛꯀꯤ ꯃꯃꯤꯡ ꯅꯠꯇꯦ ꯃꯌꯥꯝ꯫ ꯍꯥꯏꯔꯤꯕ ꯇꯦꯛꯁꯕꯨꯛꯀꯤ ꯏꯌꯔꯂꯤ ꯄꯥꯁ ꯄ꯭ꯔꯣꯁꯤꯗ ꯃꯌꯥꯝ ꯊꯕꯛ ꯈꯨꯗꯤꯡꯃꯛꯀꯤ ꯇꯦꯁ ꯁꯤꯔꯤꯁ ꯂꯣꯏꯅ ꯊꯥꯕ ꯌꯥꯒꯅꯤ, ꯆꯦꯞꯇꯔ ꯋꯥꯏꯁꯁꯨ ꯂꯣꯏꯅ ꯐꯪꯒꯅꯤꯀꯣ꯫ SSCꯒꯤ GDꯕꯨ ꯑꯣꯏꯔꯣ, MTSꯄꯨ ꯑꯣꯏꯔꯣ, CGLꯕꯨ ꯑꯣꯏꯔꯣ, ꯂꯣꯏꯅ ꯐꯪꯒꯅꯤꯀꯣ꯫ ꯄ꯭ꯂꯦ ꯁ꯭ꯇꯣꯔꯗ ꯑꯃꯗꯤ ꯑꯦꯞ ꯁ꯭ꯇꯣꯔꯗꯁꯨ ꯐꯪꯕꯅꯤ ꯇꯦꯛꯁꯕꯨꯛꯀꯤ ꯑꯦꯞ ꯑꯁꯤ꯫ ꯇꯦꯛꯁꯕꯨꯛꯀꯤ ꯏꯌꯔꯂꯤ ꯄꯥꯁ ꯄ꯭ꯔꯣꯁꯦ ꯍꯧꯖꯤꯛ ꯁ꯭ꯄꯦꯁꯦꯜ ꯗꯤꯁꯀꯥꯎꯟ ꯄꯤꯔꯤꯀꯣ, ꯂꯥꯏꯐ ꯇꯥꯏꯝꯒꯤ ꯁ꯭ꯄꯦꯁꯦꯜ ꯑꯣꯐꯔ ꯄꯤꯔꯤ꯫ ꯁꯤꯗ ꯑꯩꯈꯣꯏꯅ ꯆꯍꯤ 3ꯒꯤ ꯇꯦꯛꯁꯕꯨꯛ ꯏꯌꯔꯂꯤ ꯄꯥꯁ ꯄ꯭ꯔꯣꯁꯦ ꯂꯩꯁꯤꯜꯂꯒ ꯊꯝꯒꯦ ꯍꯥꯏꯕ ꯇꯥꯔꯒꯗꯤ 483 ꯔꯨꯄꯤꯁꯇ ꯐꯪꯒꯅꯤꯀꯣ꯫ ꯃꯥꯒꯤ ꯀꯄꯟ ꯀꯣꯗ T2M ꯍꯥꯏꯕ ꯀꯣꯗꯁꯦ ꯑꯦꯄ꯭ꯂꯥꯏ ꯀꯄꯟꯗ ꯆꯪꯉꯒ ꯁꯤꯖꯤꯟꯅꯕꯤꯌꯨ, 12%ꯒꯤ ꯃꯦꯛꯁꯤꯃꯝ ꯗꯤꯁꯀꯥꯎꯟ ꯐꯪꯒꯅꯤꯀꯣ꯫ ꯑꯗꯨꯒ ꯏꯌꯔꯂꯤ ꯄꯥꯁ ꯄ꯭ꯔꯣꯁꯦ ꯂꯧꯒꯦ ꯍꯥꯏꯕ ꯇꯥꯔꯒꯗꯤ ꯔꯨꯄꯤꯁ 351ꯗ ꯌꯥꯒꯅꯤꯀꯣ꯫ ꯑꯁꯤꯗ ꯑꯅꯧꯕ ꯊꯕꯛ ꯑꯃ ꯂꯥꯛꯑꯒꯁꯨ ꯑꯗꯨꯝ ꯇꯦꯛꯁꯕꯨꯛꯀꯤ ꯑꯦꯞꯁꯦ ꯃꯁꯥꯅ ꯑꯗꯨꯝ ꯑꯞꯗꯦꯠ ꯇꯧꯖꯔꯛꯀꯅꯤꯀꯣ꯫ ꯊꯕꯛ ꯈꯨꯗꯤꯡꯃꯛꯀꯤ ꯄ꯭ꯔꯤꯚꯤꯌꯁ ꯏꯌꯔ ꯀꯣꯏꯁꯟ, ꯄ꯭ꯔꯥꯛꯇꯤꯁ ꯁꯤꯠ ꯑꯃꯗꯤ ꯃꯣꯛ ꯇꯦꯁꯅꯆꯤꯡꯕ ꯂꯣꯏꯅ ꯁꯤꯗ ꯐꯪꯒꯅꯤꯀꯣ꯫ ꯇꯦꯛꯁꯕꯨꯛ ꯏꯌꯔꯂꯤ ꯄꯥꯁ ꯄ꯭ꯔꯣꯁꯦ ꯂꯩꯅꯕꯒꯤ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦ, ꯀꯃꯦꯟꯗꯁꯨ ꯄꯤꯟ ꯇꯧꯖꯔꯝꯒꯦ꯫ ꯈ꯭ꯋꯥꯏꯗꯒꯤ ꯃꯔꯨꯑꯣꯏꯕ ꯑꯦꯞꯅꯤꯀꯣ, ꯍꯥꯏꯗꯤ SSCꯒꯤ ꯑꯣꯏꯔꯣ, ꯔꯦꯜꯋꯦꯒꯤ ꯑꯣꯏꯔꯣ, ꯕꯦꯡꯀꯤꯡꯒꯤꯕꯨ ꯑꯣꯏꯔꯣ, ꯄ꯭ꯔꯤꯄꯦꯔꯦꯁꯟ ꯇꯧꯕꯒꯤ ꯄ꯭ꯔꯥꯛꯇꯤꯁ ꯇꯧꯅꯕ ꯃꯐꯝ ꯈ꯭ꯋꯥꯏꯗꯒꯤ ꯃꯔꯨꯑꯣꯏꯕ꯫ ꯀꯝꯄ꯭ꯌꯨꯇꯔ ꯕꯦꯁ ꯇꯦꯁ, ꯑꯩꯈꯣꯏꯅ ꯑꯦꯛꯖꯥꯝ ꯊꯥꯕ ꯃꯇꯝꯗ ꯀꯝꯄ꯭ꯌꯨꯇꯔꯒꯤ ꯃꯃꯥꯡꯗ ꯐꯝꯃꯒ ꯃꯥꯎꯁ ꯄꯥꯏꯔꯒ, ꯀꯤꯕꯣꯔꯗ ꯄꯥꯏꯔꯒ ꯑꯦꯛꯖꯥꯝꯁꯦ ꯊꯥꯗꯣꯏꯅꯤ꯫ ꯑꯗꯨꯒꯤ ꯄꯦꯇꯔꯟꯗꯨꯃꯛꯅꯤꯀꯣ ꯁꯤꯒꯤ ꯇꯦꯛꯁꯕꯨꯛ ꯏꯌꯔꯂꯤ ꯄꯥꯁ ꯄ꯭ꯔꯣꯁꯤꯗ ꯇꯧꯗꯣꯏꯁꯦ꯫ ꯑꯗꯨꯅ ꯁꯤꯒꯤ ꯀꯥꯟꯅꯕꯁꯦ ꯃꯌꯥꯝ ꯂꯧꯃꯤꯟꯅꯍꯧꯁꯤ꯫ ꯑꯗꯣ ꯃꯌꯥꯝ, ꯑꯅꯧꯕ ꯌꯨꯇꯨꯕ ꯆꯦꯅꯦꯜ ꯑꯃ ꯍꯥꯡꯖꯔꯦ, ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯕ ꯌꯨꯇꯨꯕ ꯆꯦꯅꯦꯜꯁꯤꯗ ꯃꯌꯥꯝ ꯃꯦꯠꯁꯀꯤ ꯕꯦꯁꯤꯛꯇꯒꯤ ꯍꯧꯔꯒ ꯑꯦꯗꯚꯥꯟꯁ ꯐꯥꯎ ꯂꯦꯚꯦꯜꯗ ꯃꯌꯥꯝ ꯗꯤꯂꯤꯚꯔ ꯇꯧꯅꯕ ꯆꯦꯅꯦꯜꯁꯤꯗ ꯍꯥꯡꯖꯕꯅꯤ꯫ ꯀꯣꯆꯤꯡ ꯌꯥꯎꯕ ꯉꯝꯗꯕ, ꯀꯣꯆꯤꯡ ꯆꯠꯄ ꯉꯝꯗꯕ ꯏꯔꯩꯆꯥꯁꯤꯡꯒꯤꯁꯨ ꯈꯜꯂꯒ ꯃꯌꯥꯝ ꯀꯝꯄ꯭ꯂꯤꯠ ꯐꯥꯎꯟꯗꯦꯁꯟ ꯀꯣꯔꯁ ꯃꯦꯠꯁꯀꯤ ꯇꯧꯔꯤꯀꯣ꯫ ꯑꯁꯤꯒꯤ ꯂꯥꯏꯚ ꯀ꯭ꯂꯥꯁ ꯑꯣꯏꯅ ꯌꯨꯇꯨꯕꯇ ꯇꯧꯕꯅꯤꯀꯣ꯫ ꯃꯌꯥꯝꯅ ꯂꯥꯏꯚꯁꯦ ꯌꯥꯎꯕ ꯅꯪꯍꯧꯗꯕ ꯑꯃꯗꯤ ꯈꯨꯗꯣꯡꯆꯥꯗꯕ ꯂꯩꯔꯒꯁꯨ ꯄ꯭ꯂꯦꯂꯤꯁꯇ ꯆꯪꯉꯒ Maths Zero to Hero in Manipuri ꯍꯥꯏꯅ ꯄ꯭ꯂꯦꯂꯤꯁ ꯑꯃ ꯁꯦꯝꯃꯅꯤ꯫ ꯑꯗꯨꯗ ꯃꯌꯥꯝ ꯀ꯭ꯂꯥꯁ ꯑꯍꯨꯝ ꯇꯧꯈ꯭ꯔꯦꯀꯣ꯫ 9 PMꯗ ꯇꯧꯒꯅꯤ ꯀ꯭ꯂꯥꯁꯁꯤ, ꯀ꯭ꯂꯥꯁꯀꯤ ꯇꯥꯏꯃꯤꯡ ꯑꯁꯤ꯫ ꯑꯗꯨꯒ ꯀ꯭ꯂꯥꯁ ꯌꯥꯎꯕ ꯏꯆꯤꯜ ꯏꯅꯥꯎꯁꯤꯡ ꯋꯥꯆꯦꯞ ꯒ꯭ꯔꯨꯞ ꯑꯃꯁꯨ ꯁꯦꯝꯖꯕꯅꯤ, ꯌꯨꯇꯨꯕ ꯂꯥꯏꯐ ꯑꯦꯛꯁꯄꯤꯔꯤꯌꯦꯟꯁ ꯍꯥꯏꯅ꯫ ꯍꯥꯏꯔꯤꯕ ꯋꯥꯆꯦꯞ ꯒ꯭ꯔꯨꯞꯇꯨ ꯖꯣꯏꯟ ꯇꯧꯕ ꯈꯨꯗꯤꯡ, ꯏꯆꯤꯜ ꯏꯔꯩꯆꯥ ꯈꯨꯗꯤꯡꯃꯛ ꯇꯧꯔꯤꯕ ꯀ꯭ꯂꯥꯁꯁꯤꯒꯤ ꯁ꯭ꯃꯥꯔꯠ PDF solution ꯑꯃꯗꯤ ꯄ꯭ꯔꯦꯛꯇꯤꯁꯀꯤ ꯃꯌꯥꯝ ꯐꯪꯒꯅꯤꯀꯣ, PDF ꯑꯣꯏꯅ꯫ ꯑꯗꯨꯅ ꯃꯌꯥꯝ ꯑꯅꯧꯕ ꯆꯦꯅꯦꯜꯁꯤ ꯁꯕꯁꯀ꯭ꯔꯥꯏꯕ ꯇꯧꯗ꯭ꯔꯤꯕ ꯑꯣꯏꯔꯒꯗꯤ ꯃꯌꯥꯝ ꯁꯔꯆ ꯇꯧꯔꯒꯁꯨ ꯑꯗꯨꯝ ꯐꯪꯒꯅꯤꯀꯣ꯫ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦ꯫ ꯑꯅꯧꯕ ꯌꯨꯇꯨꯕ ꯆꯦꯅꯦꯜꯁꯤꯗ ꯃꯌꯥꯝ ꯊꯕꯛꯀꯤ, ꯍꯥꯏꯗꯤ ꯑꯦꯅꯤ ꯒꯣꯔꯃꯦꯟ ꯖꯣꯕꯀꯤ ꯂꯣꯏꯅ ꯌꯥꯔꯅꯤꯀꯣ꯫ SSCꯒꯤ CGL, GD, MTS, CPOꯅꯆꯤꯡꯕ, ꯑꯒꯅꯤꯕꯤꯔꯒꯤ ꯑꯣꯏꯔꯣ, ꯅꯔꯁꯤꯡ ꯑꯦꯁꯤꯁꯇꯦꯟꯒꯤꯕꯨ ꯑꯣꯏꯔꯣ, RPFꯀꯤ ꯀꯟꯁꯇꯦꯕꯜ ꯑꯣꯏꯒꯦꯔꯥ, RRB, NTPCꯕꯨ ꯑꯣꯏꯒꯦꯔꯥ, ꯊꯕꯛ ꯈꯨꯗꯤꯡꯃꯛꯇ ꯍꯪꯉꯤꯁꯦ ꯃꯦꯠꯁꯀꯤ ꯄꯣꯔꯁꯟ ꯂꯣꯏꯅ ꯆꯞ ꯃꯥꯟꯅꯩꯕ꯫ ꯈꯔ ꯈꯔ ꯈꯛꯇꯪ ꯈꯦꯠꯅꯕ ꯈꯛꯇꯅꯤ꯫ ꯑꯗꯨꯗ ꯑꯩꯈꯣꯏꯅ ꯆꯦꯞꯇꯔ ꯆꯦꯞꯇꯔꯁꯤꯡꯁꯦ ꯄ꯭ꯔꯤꯄꯦꯔꯦꯁꯟ ꯇꯧꯕ ꯃꯇꯝꯗ ꯇꯥꯏꯞ ꯋꯥꯏꯁ ꯂꯣꯏꯅ ꯀꯣꯚꯔ ꯇꯧꯈ꯭ꯔꯗꯤ ꯊꯕꯛ ꯈꯨꯗꯤꯡꯃꯛ ꯂꯣꯏꯅ ꯌꯥꯗꯣꯏꯅꯤꯀꯣ꯫ ꯁꯤꯡꯒꯜ ꯄ꯭ꯔꯤꯄꯦꯔꯦꯁꯟꯅ ꯂꯣꯏꯅ ꯌꯥꯗꯣꯏꯅꯤ꯫ ꯑꯗꯨꯒ ꯃꯌꯥꯝ, ꯍꯥꯏꯔꯤꯕ ꯌꯨꯇꯨꯕ ꯆꯦꯅꯦꯜꯁꯤꯗ ꯀꯝꯄ꯭ꯂꯤꯠ ꯐꯥꯎꯟꯗꯦꯁꯟ ꯀꯣꯔꯁꯅꯤꯀꯣ ꯃꯌꯥꯝ꯫ ꯁ꯭ꯃꯥꯔꯠ ꯑꯦꯄ꯭ꯔꯣꯆꯇ ꯉꯥꯛꯇ ꯇꯧꯒꯅꯤ, ꯇ꯭ꯔꯦꯗꯤꯁꯅꯦꯜ ꯃꯦꯊꯠꯇ ꯍꯣꯠꯄꯗꯣ ꯇꯧꯔꯣꯏꯀꯣ꯫ ꯇꯥꯏꯞ ꯋꯥꯏꯁ ꯂꯣꯏꯅ ꯀꯣꯚꯔ ꯇꯧꯒꯅꯤ꯫ ꯑꯗꯨꯒ ꯄ꯭ꯔꯤꯚꯤꯌꯁ ꯌꯔ ꯀꯣꯏꯁꯟꯁꯤꯡꯁꯨ ꯃꯌꯥꯝ ꯐꯪꯍꯟꯒꯅꯤ꯫ ꯑꯗꯨꯒ ꯁ꯭ꯃꯥꯔꯠ PDF class note ꯑꯣꯏꯅ ꯋꯥꯆꯦꯞ ꯒ꯭ꯔꯨꯞ ꯖꯣꯏꯟ ꯇꯧꯕ ꯏꯆꯤꯜ ꯏꯅꯥꯎꯁꯤꯡꯗꯁꯨ ꯐꯪꯍꯟꯒꯅꯤꯀꯣ꯫ ꯑꯗꯨꯒ ꯁꯤꯗ ꯃꯌꯥꯝ, ꯑꯩꯒꯤ ꯑꯦꯝꯁꯤꯗꯤ ꯃꯦꯠꯁꯁꯤꯅ ꯃꯌꯥꯝ ꯑꯩꯅ ꯄꯣꯜ ꯇꯧꯖꯕꯗ ꯁꯕꯖꯦꯛ ꯃꯔꯤ ꯍꯪꯕꯗ ꯑꯦꯅꯤ ꯒꯣꯔꯃꯦꯟ ꯖꯣꯕꯇ ꯃꯦꯠꯁ, ꯏꯪꯂꯤꯁ, ꯔꯤꯖꯅꯤꯡ ꯑꯃꯗꯤ GKꯒꯤ ꯄꯣꯔꯁꯟꯁꯤꯡꯁꯦ ꯍꯪꯉꯤꯀꯣ꯫ ꯑꯁꯤꯗ ꯃꯦꯠꯁꯀꯤ ꯀꯣꯏꯁꯟꯁꯤꯡꯁꯦ ꯑꯗꯨꯝ ꯍꯟꯖꯤꯜꯂꯒ ꯂꯥꯛꯑꯕ ꯑꯦꯛꯖꯥꯝ ꯄꯦꯇꯔꯟꯅꯤꯀꯣ꯫ ꯃꯃꯥꯡ ꯆꯍꯤꯗ ꯍꯪꯈꯤꯕ ꯑꯦꯛꯖꯥꯝ ꯁ꯭ꯇꯥꯏꯜꯗꯣ ꯍꯟꯗꯛ ꯆꯍꯤꯁꯨ ꯍꯪꯒꯅꯤ꯫ ꯑꯗꯨꯃꯥꯏꯅ ꯀꯣꯏꯁꯟꯒꯤ ꯃꯁꯤꯡꯇꯪ ꯑꯣꯟꯊꯣꯛꯄꯅꯦꯕ꯫ ꯀꯣꯏꯁꯟꯒꯤ ꯄꯦꯇꯔꯟ ꯑꯃꯗꯤ ꯇꯥꯏꯞꯇꯤ ꯂꯣꯏꯅ ꯆꯞ ꯃꯥꯟꯅꯔꯒ ꯆꯠꯂꯤ꯫ ꯑꯗꯨꯅ ꯃꯦꯠꯁꯁꯦ ꯃꯌꯥꯝ ꯀꯣꯏꯁꯟ ꯌꯥꯝꯅ ꯑꯦꯇꯦꯝ ꯇꯧꯕ ꯉꯝꯒꯟꯗꯦꯀꯣ, ꯇꯥꯏꯝ ꯃꯦꯅꯦꯖꯃꯦꯟꯒꯤ ꯄ꯭ꯔꯣꯕ꯭ꯂꯦꯝ ꯂꯩꯕꯅ꯫ ꯑꯗꯨꯅ ꯈ꯭ꯋꯥꯏꯗꯒꯤ ꯂꯨꯕ ꯑꯣꯏꯔꯤꯕ, ꯃꯣꯁ ꯗꯤꯐꯤꯀꯜꯠ ꯑꯣꯏꯔꯤꯕ ꯃꯦꯠꯁꯀꯤ ꯁꯕꯖꯦꯛ ꯑꯁꯤ ꯈ꯭ꯋꯥꯏꯗꯒꯤ ꯑꯔꯥꯏꯕꯗ ꯑꯣꯏꯍꯟꯁꯦ ꯍꯥꯏꯅ ꯑꯗꯨꯒꯤ ꯄꯥꯟꯗꯝꯗ ꯑꯩꯅ ꯆꯦꯅꯦꯜ ꯑꯁꯤ ꯍꯥꯡꯗꯣꯛꯄꯅꯤꯀꯣ꯫ ꯍꯥꯟꯅ ꯑꯩꯈꯣꯏꯅ ꯐꯣꯔꯃꯨꯂꯥ ꯁꯤꯖꯤꯟꯅꯔꯒ ꯑꯪꯀ ꯍꯣꯠꯄꯁꯤ ꯇꯧꯔꯔꯣꯏꯀꯣ ꯍꯧꯖꯤꯛꯇꯤ꯫ ꯐꯣꯔꯃꯨꯂꯥ ꯃꯔꯛꯇ ꯁꯤꯖꯤꯟꯅꯕ ꯌꯥꯏ, ꯑꯗꯨꯕꯨ ꯃꯆꯥ ꯃꯆꯥ ꯈꯛꯇꯅꯤꯀꯣ꯫ ꯑꯔꯨꯕ ꯐꯣꯔꯃꯨꯂꯥ ꯍꯥꯟꯅ ꯁꯤꯖꯤꯟꯅꯔꯝꯕꯁꯤꯡ ꯑꯃꯐꯥꯎ ꯁꯤꯖꯤꯟꯅꯔꯔꯣꯏ꯫ ꯑꯩꯈꯣꯏꯅ ꯀꯣꯏꯁꯟ ꯑꯃ ꯍꯣꯠꯄ ꯃꯇꯝꯗ "Let x be the number" ꯍꯥꯏꯔꯒ ꯁꯨꯃꯥꯏꯅ ꯁꯥꯡꯅ ꯍꯣꯠꯄꯒꯤ ꯃꯦꯊꯠꯁꯦ ꯑꯃꯐꯥꯎ ꯇꯧꯔꯔꯣꯏꯀꯣ꯫ ꯑꯇꯦꯟꯕ ꯃꯦꯊꯠꯇ, ꯑꯀꯛꯅꯕ ꯑꯇꯦꯟꯕ ꯃꯤꯅꯤꯠ ꯇꯥꯏꯃꯔ ꯊꯥꯔꯒ ꯍꯣꯠꯄ ꯃꯇꯝꯗ ꯌꯥꯝ ꯊꯨꯅ ꯊꯨꯅ ꯉꯝꯅꯕꯒꯤꯗꯃꯛꯇ, ꯍꯥꯟꯅ ꯃꯦꯠꯁ ꯂꯧꯔꯛꯇꯕ ꯏꯔꯩꯆꯥ ꯑꯣꯏꯔꯒꯁꯨ ꯉꯝꯅꯕꯒꯤꯗꯃꯛꯇ ꯃꯌꯥꯝ ꯁ꯭ꯃꯥꯔꯠ ꯑꯦꯄ꯭ꯔꯣꯆꯇ ꯇꯧꯅꯕ ꯑꯩꯅ ꯍꯣꯠꯅꯖꯔꯛꯀꯦ꯫ ꯃꯌꯥꯝꯅꯁꯨ ꯁꯞꯄꯣꯔꯠ ꯈꯔ ꯇꯧꯕꯤꯌꯨ꯫ ꯃꯌꯥꯝꯅ ꯑꯁꯤꯒꯤ ꯆꯦꯅꯦꯜ ꯒꯣꯔꯃꯦꯟ ꯖꯣꯕ ꯑꯦꯛꯁꯄ꯭ꯂꯦꯅꯔ T2M ꯍꯥꯏꯕ ꯆꯦꯅꯦꯜꯁꯤꯁꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯇꯧꯁꯤꯟꯕꯤꯔꯣ꯫ ꯚꯤꯗꯤꯑꯣꯁꯤ ꯀꯥꯟꯅꯩꯌꯦꯅ ꯈꯟꯕꯤꯔꯒꯗꯤ ꯂꯥꯏꯛ ꯑꯃꯗꯤ ꯁꯤꯌꯔꯁꯨ ꯇꯧꯁꯤꯟꯕꯤꯔꯣ꯫ ꯃꯌꯥꯝ ꯀ꯭ꯂꯥꯁꯇ ꯊꯦꯡꯅꯔꯁꯤ꯫ ꯑꯅꯧꯕ ꯌꯨꯇꯨꯕ ꯆꯦꯅꯦꯜꯗ ꯄꯨꯡ 9ꯗ ꯀ꯭ꯂꯥꯁ ꯂꯧꯖꯔꯛꯀꯦ꯫ ꯃꯌꯥꯝ ꯑꯅꯧꯕ ꯁ꯭ꯃꯥꯔꯠ ꯑꯦꯄ꯭ꯔꯣꯆꯁꯤꯡ ꯁꯤꯖꯤꯟꯅꯔꯒ ꯃꯦꯠꯁꯀꯤ ꯄꯣꯔꯁꯟꯁꯤꯡ ꯑꯁꯤ ꯌꯥꯝꯅ ꯂꯥꯏꯊꯣꯛꯅꯕ ꯍꯣꯠꯅꯖꯔꯛꯀꯦ꯫ ꯃꯌꯥꯝꯅ ꯁꯄꯣꯔꯠ ꯇꯧꯕꯤꯌꯨ꯫ ꯉꯁꯤꯒꯤꯗꯤ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ Thank you.